ꯃꯌꯥꯝꯒꯤ ꯃꯐꯝꯗ ꯑꯩ ꯏꯈꯨꯜꯂꯣꯟꯅꯅ ꯈꯨꯔꯨꯝꯖꯔꯤ꯫ ꯑꯩꯅ ꯉꯁꯤ ꯂꯤꯖꯒꯗꯕ ꯋꯥꯔꯤ ꯑꯁꯤ ꯎꯅꯤꯡꯊꯧꯒꯤ ꯋꯥꯔꯤꯅꯤ꯫ ꯀꯔꯤꯒꯨꯝꯕꯗ ꯑꯩꯅ ꯑꯔꯥꯟꯕ ꯀꯌꯥ ꯌꯥꯎꯔꯝꯃꯒꯁꯨ ꯃꯌꯥꯝꯅ ꯉꯥꯛꯄꯤꯌꯨꯀꯣ꯫ ꯃꯊꯥꯏ ꯊꯥꯏꯅꯉꯩꯗ ꯅꯤꯡꯊꯧ ꯑꯃ ꯄꯥꯜꯂꯝꯃꯤ꯫ ꯅꯤꯡꯊꯧ ꯑꯃ ꯄꯥꯜꯂꯝꯃꯤ꯫ ꯃꯆꯥ ꯑꯃꯠꯇ ꯌꯥꯎꯗꯦ꯫ ꯃꯍꯥꯔꯥꯅꯤꯁꯤꯒ ꯃꯈꯣꯏ ꯑꯅꯤꯁꯦ ꯑꯩꯈꯣꯏꯁꯦ ꯏꯆꯥꯁꯦ ꯌꯥꯎꯔꯔꯣꯏꯗꯧ ꯃꯥꯜꯂꯦ ꯍꯥꯏꯗꯨꯅ ꯃꯈꯣꯏ ꯑꯅꯤꯁꯤ ꯌꯥꯝꯅ ꯋꯥꯔꯦ꯫ ꯌꯥꯝꯅ ꯋꯥꯕꯗꯨꯗꯒꯤ ꯃꯈꯣꯏꯁꯦ ꯌꯥꯝꯅ ꯋꯥꯖꯔꯦ꯫ ꯃꯆꯥꯅꯨꯄꯥ ꯏꯆꯥꯁꯦ ꯑꯃꯠꯇ ꯐꯪꯉꯔꯣꯏꯗꯧ ꯃꯥꯜꯂꯦ ꯍꯥꯏꯗꯅ ꯅꯤꯡꯊꯧ ꯃꯍꯥꯔꯥꯅꯤꯁꯤ ꯌꯥꯝꯅ ꯋꯥꯖꯔꯦ꯫ ꯋꯥꯖꯕ ꯑꯗꯨꯗꯒꯤ ꯂꯥꯏ ꯇꯤꯟ ꯈꯣꯏꯔꯝꯗꯅ ꯇꯧꯕꯗꯒꯤ ꯈꯔ ꯂꯩꯔꯒꯗꯤ ꯃꯆꯥꯅꯨꯄꯥ ꯑꯃ ꯄꯣꯛꯂꯦ꯫ ꯃꯆꯥꯅꯨꯄꯥ ꯑꯗꯨ ꯌꯥꯝꯅ ꯅꯤꯡꯊꯤꯖꯕ ꯃꯇꯤꯛ ꯃꯒꯨꯟ ꯂꯩꯕ ꯑꯃ ꯑꯣꯏꯅ ꯄꯣꯛꯂꯦ꯫ ꯃꯍꯥꯛꯁꯤ ꯄꯣꯛꯄ ꯃꯇꯝꯗ ꯃꯇꯤꯛ ꯃꯒꯨꯟ ꯂꯩꯕ ꯑꯉꯥꯡꯅꯤ ꯍꯥꯏꯗꯨꯅ ꯅꯤꯡꯊꯧ ꯃꯍꯥꯔꯥꯅꯤꯒꯤ ꯃꯆꯥꯅꯨꯄꯥ ꯑꯃ ꯄꯣꯛꯂꯦ ꯍꯥꯏꯗꯨꯅ ꯃꯌꯥꯝ ꯄꯨꯝꯅꯃꯛ ꯍꯔꯥꯎꯗꯅ ꯍꯔꯥꯎ ꯀꯨꯝꯍꯩ ꯇꯧꯔꯦꯗꯣ, ꯏꯁꯩ ꯅꯣꯡꯃꯥꯏ ꯇꯧꯔꯦꯗꯣ, ꯃꯥꯏꯕ ꯃꯥꯏꯕꯤ ꯌꯥꯎꯗꯅ ꯖꯒꯣꯏ ꯁꯥꯗꯅ ꯍꯔꯥꯎꯃꯟꯗꯅ ꯃꯌꯥꯝꯁꯦ ꯑꯃꯨꯛꯇꯣꯏꯕ ꯄꯨꯝꯅꯃꯛꯁꯦ ꯍꯔꯥꯎ ꯀꯨꯝꯍꯩ ꯇꯧꯗꯅ ꯍꯔꯥꯎ ꯃꯊꯣꯏ ꯀꯥꯗꯨꯅ ꯃꯥꯁꯦ ꯌꯥꯝꯅ ꯑꯉꯥꯡ ꯑꯁꯤꯒꯤꯗꯃꯛꯇ ꯌꯥꯝꯅ ꯍꯔꯥꯎꯗꯅ ꯇꯧꯔꯦꯗꯣ꯫ ꯑꯗꯒꯤ ꯍꯔꯥꯎ ꯀꯨꯝꯍꯩ ꯇꯧꯗꯅ ꯃꯣꯏꯁꯤ ꯌꯥꯝꯅ ꯍꯔꯥꯎꯔꯦ, ꯑꯃ ꯇꯧꯔꯦ, ꯀꯩꯅꯣ ꯇꯧꯗꯅ ꯏꯁꯩ ꯅꯣꯡꯃꯥꯏ ꯇꯧꯗꯅ ꯃꯥꯏꯕ ꯃꯥꯏꯕꯤ ꯖꯒꯣꯏ ꯁꯥꯗꯅ ꯈꯣꯠꯇꯅ ꯄꯦꯅꯥ ꯈꯣꯡꯗꯅ ꯃꯣꯏꯁꯤ ꯌꯥꯝꯅ ꯇꯧꯗꯅ ꯀꯨꯝꯍꯩ ꯑꯃ ꯑꯣꯏꯅ ꯇꯧꯔꯦ꯫ ꯃꯗꯨꯗꯒꯤꯗꯤ ꯑꯉꯥꯡ ꯑꯁꯦ ꯈꯔ ꯎꯞꯄ ꯍꯩꯔꯛꯑꯦ, ꯁꯟ ꯁꯥꯕ ꯍꯩꯔꯛꯂꯦ, ꯑꯗꯒꯤ ꯀꯥꯐꯩ ꯊꯥꯡꯕ ꯍꯩꯔꯛꯂꯦ꯫ ꯃꯃꯥ ꯃꯄꯥꯅꯁꯨ ꯌꯥꯝꯅ ꯍꯔꯥꯎꯖꯔꯦ꯫ ꯑꯗꯒꯤ ꯃꯌꯥꯝꯅꯁꯨ ꯅꯤꯡꯊꯧꯒꯤ ꯃꯆꯥꯅꯤ ꯍꯥꯏꯗꯨꯅ ꯃꯌꯥꯝꯅꯁꯨ ꯎꯞꯄ ꯍꯩꯔꯛꯑꯦ, ꯑꯗꯒꯤ ꯐꯝꯕ ꯍꯩꯔꯛꯑꯦ, ꯁꯟ ꯁꯥꯗꯅ ꯀꯣꯏꯆꯦꯜ ꯆꯦꯜꯂꯛꯑꯦ꯫ ꯑꯉꯥꯡꯁꯦ ꯑꯗꯨꯛꯀꯤ ꯃꯇꯤꯛ ꯃꯒꯨꯟ ꯂꯩꯕ, ꯑꯗꯨꯛꯀꯤ ꯃꯇꯤꯛ ꯃꯌꯥꯝꯒꯤ ꯍꯤꯌꯥꯡ ꯀꯨꯝꯍꯩꯒꯨꯝꯅ ꯑꯉꯥꯡꯁꯦ ꯅꯤꯡꯊꯤꯖꯔꯦꯕ꯫ ꯐꯖꯕꯩ ꯖꯥꯠꯇ ꯃꯌꯥꯝꯁꯦ ꯌꯦꯡꯕꯗ ꯑꯉꯛꯄ ꯑꯣꯏꯅ ꯐꯪꯅꯔꯦꯕ꯫ ꯑꯉꯥꯡꯁꯦ ꯆꯥꯎꯗꯝ ꯁꯪꯗꯝꯃꯗꯅ ꯑꯉꯥꯡꯁꯦ ꯇꯧꯗꯅ ꯃꯌꯥꯝꯁꯤꯅ ꯃꯥꯏꯕ ꯃꯥꯏꯕꯤ ꯇꯧꯔꯗꯅ ꯏꯁꯩ ꯖꯒꯣꯏ ꯁꯥꯗꯅ ꯈꯣꯡꯉꯗꯅ ꯑꯉꯥꯡꯁꯤꯒꯤ ꯇꯧꯗꯅ ꯌꯥꯝꯅ ꯍꯔꯥꯎ ꯀꯨꯝꯍꯩ ꯇꯧꯗꯅ ꯑꯆꯧꯕ ꯀꯨꯝꯍꯩ ꯑꯃ ꯄꯥꯡꯊꯣꯛꯑꯦꯕ ꯃꯥ ꯄꯣꯛꯄ ꯃꯇꯝꯁꯤꯗ꯫ ꯑꯗꯨꯃꯥꯏꯅ ꯇꯧꯔꯦ꯫ ꯇꯧꯕ ꯃꯇꯝꯁꯤꯗ ꯃꯥꯁꯤ ꯀꯃꯥꯏꯅ ꯇꯧꯔꯤ ꯍꯥꯏꯕꯗ ꯑꯉꯥꯡ ꯑꯁꯤ ꯑꯗꯨꯃꯥꯏꯅ ꯇꯧꯗꯅ ꯃꯥꯁꯤ ꯃꯌꯥꯝꯁꯤꯅ ꯑꯉꯥꯡ ꯑꯁꯤꯕꯨ ꯆꯣꯡꯉꯗꯅ ꯐꯜꯂꯗꯅ ꯑꯉꯥꯡ ꯑꯁꯤꯕꯨ ꯂꯨꯅ ꯇꯧꯔꯦ꯫ ꯃꯌꯥꯝꯅ ꯑꯉꯥꯡꯁꯤꯗꯤ ꯑꯆꯝꯕ ꯑꯉꯥꯡ ꯅꯠꯇꯦ ꯍꯥꯏꯗꯅ ꯇꯧꯗꯅ ꯃꯌꯥꯝꯁꯤꯅ ꯃꯥꯕꯨ ꯍꯦꯛꯇ ꯀꯩꯅꯣ ꯇꯧꯗꯅ ꯑꯉꯥꯡꯁꯦ ꯍꯦꯛꯇ ꯇꯧꯅꯔꯦꯕ꯫ ꯑꯗꯒꯤ ꯑꯉꯥꯡꯁꯤꯅ ꯈꯔ ꯆꯥꯎꯔꯛꯄꯒꯤ ꯃꯇꯝꯗꯨꯗ ꯂꯦꯞꯅ ꯀꯥꯐꯩ ꯆꯠꯂꯛꯂꯦ꯫ ꯂꯦꯞꯅ ꯀꯥꯐꯩ ꯆꯠꯂꯛꯄ ꯃꯇꯝꯁꯤꯗ ꯑꯉꯥꯡ ꯑꯁꯤꯅ ꯉꯁꯥꯏꯒꯤ ꯃꯃꯥ ꯃꯄꯥ ꯑꯣꯏꯕꯁꯤꯅ ꯍꯥꯏꯔꯦ, ꯏꯃꯥꯒꯤ ꯏꯕꯨꯡꯉꯣ ꯅꯍꯥꯛꯇꯤ ꯍꯌꯦꯡ ꯆꯥꯎꯔꯒ ꯀꯔꯤ ꯑꯣꯏꯅꯤꯡꯒꯦ ꯍꯥꯏꯗꯅ ꯍꯪꯉꯦ꯫ ꯑꯗꯒꯤ ꯃꯄꯥꯅꯁꯨ ꯍꯪꯉꯦ, ꯏꯄꯥꯒꯤ ꯏꯕꯨꯡꯉꯣ ꯅꯪꯗꯤꯍꯌꯦꯡ ꯆꯥꯎꯔꯒ ꯀꯔꯤ ꯑꯣꯏꯅꯤꯡꯉꯤ ꯍꯥꯏꯔꯦ꯫ ꯑꯩꯗꯤ ꯄꯥꯕꯨꯡ ꯏꯃꯥ ꯑꯩꯗꯤ ꯎꯅꯤꯡꯊꯧ ꯍꯥꯏꯕ ꯎꯗꯨ ꯑꯣꯏꯅ ꯑꯣꯏꯖꯒꯦ ꯍꯥꯏꯔꯦ꯫ ꯃꯃꯥꯅ ꯍꯥꯏꯔꯦ, ꯏꯃꯥꯒꯤ ꯏꯕꯨꯡꯉꯣ ꯃꯥꯡꯉꯦ, ꯅꯍꯥꯛꯇꯤ ꯎꯒꯤ ꯎꯅꯤꯡꯊꯧ ꯑꯣꯏꯅ ꯍꯧꯔꯕꯗꯤ ꯁꯣꯏꯗꯃꯛꯈꯩ ꯅꯪ ꯄꯨꯟꯁꯤ ꯇꯦꯟꯒꯅꯤ꯫ ꯎꯔꯥꯎ ꯑꯣꯏꯅ ꯍꯧꯔꯣ, ꯄꯨꯟꯁꯤ ꯅꯨꯡꯁꯥꯡꯅꯕ, ꯃꯤꯅꯁꯨ ꯀꯜꯂꯛ ꯃꯤꯍꯧꯗꯅꯕ ꯑꯗꯨ ꯑꯣꯏꯅ ꯍꯧꯔꯣ ꯍꯥꯏꯔꯦ꯫ ꯑꯗꯒꯤ ꯏꯃꯥ ꯑꯩꯗꯤ ꯄꯥꯝꯗꯦ, ꯆꯥꯎ ꯁꯥꯡꯉꯕ ꯋꯥꯡꯉꯕ ꯅꯨꯡꯇꯤ ꯆꯨꯝꯃꯕ ꯑꯗꯨ ꯑꯩ ꯄꯥꯝꯖꯩ ꯍꯥꯏꯔꯦ ꯃꯄꯥꯒ ꯃꯃꯥꯒꯗ꯫ ꯑꯗꯒꯤꯗꯤ ꯃꯄꯥ ꯃꯃꯥꯁꯤꯅ ꯀꯞꯄꯦ, ꯏꯃꯥꯒꯤ ꯏꯕꯨꯡꯉꯣ ꯏꯄꯥꯅ ꯍꯥꯏꯕ ꯏꯜꯂꯨꯅꯦ, ꯅꯍꯥꯛꯅ ꯑꯣꯟꯅꯤꯡꯉꯕꯗꯤ ꯈꯣꯡꯅꯥꯡ ꯑꯆꯧꯕ ꯑꯣꯏꯅ ꯑꯣꯏꯌꯨꯅꯦ ꯍꯥꯏꯔꯦ꯫ ꯑꯗꯨꯁꯨ ꯄꯥꯝꯗꯦ ꯍꯥꯏꯔꯦ꯫
ꯑꯩꯗꯤ ꯆꯥꯎ ꯁꯥꯡꯉꯕ ꯎꯅꯤꯡꯊꯧ ꯍꯥꯏꯕ ꯎꯁꯦ ꯁꯤ ꯑꯣꯏꯅ ꯑꯣꯟꯖꯒꯦ ꯍꯥꯏꯔꯦꯕ ꯑꯉꯥꯡꯁꯤꯅ꯫ ꯑꯗꯩꯗꯤ ꯐꯔꯦ ꯐꯔꯦ ꯑꯗꯒꯤꯗꯤ ꯑꯉꯥꯡ ꯑꯁꯦ ꯇꯧꯗꯅ ꯃꯃꯥꯁꯤꯅ ꯇꯧꯗꯅ ꯏꯃꯥꯒꯤ ꯏꯕꯨꯡꯉꯣ ꯏꯃꯥꯅ ꯍꯥꯏꯕ ꯏꯜꯂꯨꯅꯦ ꯏꯆꯥꯕꯨ ꯄꯨꯟꯁꯤ ꯅꯨꯡꯁꯥꯡꯅꯕ ꯅꯨꯡꯉꯥꯏ ꯌꯥꯏꯐꯅ ꯄꯥꯜꯂꯨꯅꯦ ꯏꯕꯨꯡꯉꯣ ꯈꯥꯃꯨ ꯊꯛꯇ ꯃꯥꯡꯒꯅꯤ ꯆꯥꯎꯅ ꯁꯥꯡꯅ ꯍꯧꯔꯕꯗꯤ ꯅꯪ ꯀꯩꯅꯣꯗ ꯑꯩꯈꯣꯏꯒꯤ ꯍꯥꯏꯔꯤꯕ ꯀꯩꯅꯣꯁꯦ ꯀꯨꯔꯥꯎꯁꯦ ꯁꯤ ꯑꯣꯏꯅ ꯑꯣꯏꯔꯕꯗꯤ ꯄꯨꯟꯁꯤ ꯁꯥꯡꯅ ꯂꯩꯒꯅꯤꯗꯣ ꯅꯄꯨꯟꯁꯤ ꯁꯥꯡꯅ ꯂꯩꯒꯅꯤ ꯏꯕꯨꯡꯉꯣ ꯅꯪ ꯏꯃꯥꯅ ꯍꯥꯏꯕ ꯌꯥꯎꯅꯦ ꯅꯪꯕꯣ ꯍꯥꯏꯌꯦꯕ ꯃꯥꯅ꯫ ꯑꯗꯩ ꯃꯥ ꯌꯥꯗ꯭ꯔꯦ ꯑꯩꯗꯤ ꯉꯝꯖꯔꯣꯏ ꯏꯃꯥ ꯑꯩꯗꯤ ꯌꯥꯔꯣꯏ ꯉꯝꯃꯣꯏ ꯎꯅꯤꯡꯊꯧ ꯍꯥꯏꯕ ꯑꯗꯨ ꯑꯣꯏꯖꯒꯦ ꯆꯥꯎ ꯁꯥꯡꯕꯗꯣ ꯑꯣꯏꯅ ꯑꯣꯏꯖꯒꯦ ꯍꯥꯏꯔꯦ꯫ ꯑꯗꯩ ꯃꯃꯥ ꯃꯄꯥꯁꯦ ꯀꯞꯄꯛꯑꯦꯗꯣ ꯏꯃꯥꯒꯤ ꯏꯕꯨꯡꯉꯣ ꯏꯃꯥꯒꯤ ꯏꯕꯨꯡꯉꯣ ꯏꯃꯥꯅ ꯄꯣꯛꯄꯁꯦ ꯅꯇꯣꯝꯗꯅꯤ ꯏꯄꯥꯅ ꯄꯣꯛꯄꯁꯨ ꯅꯇꯣꯝꯗꯅꯤ ꯄꯨꯟꯁꯤ ꯅꯨꯡꯁꯥꯡꯅ ꯅꯨꯡꯉꯥꯏ ꯌꯥꯏꯐꯅ ꯄꯥꯜꯍꯟꯅꯤꯡꯉꯤꯗꯣ ꯏꯆꯥꯗꯤ ꯈꯥꯃꯨ ꯊꯛꯇ ꯃꯥꯡꯍꯟꯅꯤꯡꯗꯦ ꯍꯥꯏꯗꯅ ꯃꯃꯥ ꯃꯄꯥꯁꯤꯅ ꯃꯆꯥꯁꯤ ꯀꯣꯜꯂꯗꯅ ꯃꯆꯥꯅꯨꯄꯥꯁꯤꯕꯨ ꯀꯞꯄꯦ꯫ ꯑꯗꯩ ꯀꯞꯄꯁꯤꯗ ꯑꯉꯥꯡꯁꯤꯅ ꯁꯨꯛꯌꯥꯃꯛ ꯌꯥꯗ꯭ꯔꯦꯅꯦ ꯑꯩꯗꯤ ꯑꯗꯨ ꯑꯣꯏꯅꯦꯅ ꯑꯗꯨꯝ ꯂꯩꯈ꯭ꯔꯦ ꯃꯥꯁꯦ꯫ ꯑꯗꯨꯒꯤꯗꯤ ꯍꯥꯏꯗꯅ ꯑꯉꯥꯡ ꯑꯁꯦ ꯆꯥꯎꯔꯛꯑꯦ ꯀꯣꯏꯆꯦꯟ ꯆꯦꯜꯂꯛꯑꯦ꯫ ꯑꯉꯥꯡꯁꯦ ꯆꯦꯜꯂꯛꯄ ꯃꯇꯝꯗꯨꯗꯗꯤ ꯀꯔꯝ ꯍꯥꯏꯅ ꯇꯧꯔꯦ ꯍꯥꯏꯔꯛꯄ ꯃꯇꯝꯗꯨꯗ ꯑꯉꯥꯡꯁꯦ ꯍꯧꯖꯤꯛꯀꯤ ꯍꯥꯏꯔꯤꯕ ꯎꯅꯤꯡꯊꯧ ꯍꯥꯏꯔꯤꯕꯁꯦ ꯁꯤ ꯑꯣꯏꯔꯒꯦ ꯍꯥꯏꯗꯅ ꯑꯉꯥꯡꯁꯦ ꯑꯣꯏꯈ꯭ꯔꯦꯅꯦꯀꯣ꯫ ꯑꯗꯩꯗꯤ ꯑꯣꯏꯈ꯭ꯔꯦ ꯃꯃꯥ ꯃꯄꯥꯁꯤꯁꯨ ꯃꯆꯥꯅ ꯍꯥꯏꯕꯗꯣ ꯍꯥꯏꯕꯗ ꯌꯥꯗ꯭ꯔꯕꯅꯤꯅ ꯑꯣꯏꯖꯔꯁꯅꯨ ꯍꯥꯏꯗꯅ ꯑꯣꯏꯍꯟꯈ꯭ꯔꯦꯕ ꯎꯅꯤꯡꯊꯧ ꯍꯥꯏꯕ ꯎꯁꯦ꯫ ꯑꯗꯨꯗꯒꯤꯗꯤ ꯀꯔꯝꯍꯥꯏꯅ ꯇꯧꯔꯦ ꯍꯥꯏꯕ ꯃꯇꯝꯁꯤꯗ ꯎꯅꯤꯡꯊꯧ ꯑꯗꯨ ꯑꯣꯏꯈ꯭ꯔꯕꯅꯤꯅ ꯃꯃꯥ ꯃꯄꯥꯁꯤꯁꯨ ꯃꯆꯥꯅ ꯍꯥꯏꯕ ꯌꯥꯃꯟꯗꯗꯅ ꯃꯃꯥꯁꯨ ꯃꯄꯥꯁꯨ ꯌꯥꯔꯦ ꯃꯆꯥꯁꯤ ꯏꯆꯥ ꯏꯃꯥ ꯏꯕꯨꯡꯉꯣ ꯐꯔꯦ ꯑꯗꯨ ꯑꯣꯏꯔꯗꯤꯅ ꯌꯥꯔꯦ꯫ ꯑꯗꯒꯤ ꯎꯅꯤꯡꯊꯧ ꯍꯥꯏꯁꯦ ꯆꯥꯎꯔꯗꯅ ꯁꯥꯡꯉꯗꯅ ꯅꯨꯡꯇꯤꯁꯦ ꯆꯨꯝꯅ ꯍꯧꯔꯦꯕ꯫ ꯍꯧꯕꯁꯤꯗ ꯑꯗꯨꯒꯤ ꯃꯇꯣꯟꯁꯤꯗ ꯎꯆꯦꯛ ꯎꯌꯥꯟ ꯄꯅꯥꯒꯤ ꯁꯨꯀꯣ ꯁꯥꯔꯤ ꯃꯌꯥꯝꯁꯤꯗ ꯃꯆꯤꯟꯖꯥꯛ ꯆꯥꯗꯅ ꯃꯌꯥꯝꯒꯤ ꯃꯀꯣꯟ ꯁꯥꯐꯝ ꯑꯣꯏꯔꯗꯅ ꯖꯤꯖꯥ ꯎꯆꯦꯛ ꯃꯌꯥꯝ ꯁꯪꯒꯨꯁꯦ ꯃꯉꯣꯟꯗꯩ ꯇꯣꯛꯑꯣꯝꯃꯒ ꯂꯩꯌꯦꯕ ꯎꯆꯦꯛ ꯃꯌꯥꯝꯁꯦ꯫ ꯑꯗꯒꯤ ꯅꯣꯡꯃꯗꯤ ꯂꯩꯕꯥꯛꯀꯤ ꯅꯤꯡꯊꯧꯒꯤ ꯀꯩꯅꯣꯒꯤ ꯍꯤꯌꯥꯡ ꯍꯤꯔꯦꯜ ꯑꯃ ꯁꯥꯅꯤ ꯍꯥꯏꯔꯛꯑꯦꯕꯀꯣ꯫ ꯍꯤꯌꯥꯡ ꯍꯤꯔꯦꯜ ꯑꯃ ꯁꯥꯅꯦꯅ ꯍꯥꯏꯔꯛꯄ ꯃꯇꯝꯗꯨꯗ ꯃꯣꯏꯁꯦ ꯑꯁ ꯅꯨꯡꯉꯥꯏꯇꯦꯗ ꯑꯗ ꯍꯤꯌꯥꯡ ꯍꯤꯔꯦꯟ ꯁꯥꯅꯦꯅ ꯍꯥꯏꯔꯦ꯫ ꯑꯗꯨꯗꯤ ꯀꯔꯤ ꯎꯅ ꯐꯗꯒꯦ ꯍꯥꯏꯗꯅ ꯅꯤꯡꯊꯧꯒꯤ ꯑꯉꯝ ꯑꯊꯧ ꯃꯌꯥꯝꯁꯦ ꯊꯤꯅꯔꯛꯑꯦ꯫ ꯊꯤꯅꯔꯛꯄ ꯃꯇꯝꯁꯤꯗ ꯌꯦꯡꯉꯛꯄ ꯃꯇꯝꯗ ꯀꯔꯤꯅ ꯐꯅꯤꯅ ꯍꯥꯏꯔꯛꯄꯗ ꯎꯅꯤꯡꯊꯧꯁꯤꯅ ꯑꯣꯏꯅ ꯁꯥꯒꯗꯧꯕꯅꯤ ꯎꯅꯤꯡꯊꯧ ꯍꯥꯏꯁꯤꯗꯤ ꯄꯥꯈꯪꯕꯅꯤ ꯍꯥꯏꯗꯅ ꯃꯌꯥꯝꯁꯦ ꯍꯥꯏꯅꯔꯛꯑꯦꯕꯀꯣ꯫ ꯑꯗꯨꯗꯒꯤꯗꯤ ꯃꯌꯥꯝꯁꯤꯅ ꯍꯥꯏꯅꯔꯛꯄꯗꯒꯤꯗꯤ ꯍꯧꯖꯤꯛꯀꯤ ꯎꯅꯤꯡꯊꯧꯁꯤꯗ ꯃꯌꯥꯝ ꯃꯥꯏꯕ ꯃꯥꯏꯕꯤ ꯇꯧꯗꯅ ꯄꯦꯅꯥ ꯈꯣꯡꯗꯅ ꯑꯊꯦꯟꯄꯣꯠ ꯀꯠꯇꯅ ꯑꯖꯥ ꯕꯨꯖꯥ ꯇꯧꯖꯔꯦ꯫ ꯑꯩꯈꯣꯏ ꯁꯨꯃꯥꯏꯅ ꯇꯧꯗꯅ ꯏꯕꯨꯡꯉꯣꯕꯨ ꯌꯥꯟꯖꯔꯦ ꯍꯥꯏꯔꯒ ꯑꯩꯈꯣꯏꯒꯤ ꯀꯩꯅꯣꯗꯤ ꯍꯤꯌꯥꯡ ꯍꯤꯔꯦꯜ ꯍꯥꯏꯔꯤꯕ ꯍꯤꯁꯦ ꯁꯥꯖꯒꯦ ꯍꯥꯏꯗꯅ ꯃꯌꯥꯝꯁꯦ ꯃꯥꯏ ꯃꯥꯏꯕꯤ ꯇꯧꯗꯅ ꯑꯉꯝ ꯑꯊꯧ ꯃꯌꯥꯝ ꯇꯧꯗꯅ ꯈꯣꯏꯔꯝꯃꯦ ꯄꯨꯖꯥ ꯇꯧꯔꯦ꯫ ꯇꯧꯕꯁꯤꯗꯒꯤ ꯃꯥꯁꯦ ꯀꯃꯥꯏꯅ ꯇꯧꯔꯦ ꯍꯥꯏꯕꯗꯨꯗꯒꯤ ꯉꯁꯥꯏꯒꯤ ꯃꯃꯥ ꯃꯄꯥꯁꯦ ꯇꯥꯔꯛꯑꯦꯗꯣ ꯏꯃꯥꯒꯤ ꯏꯕꯨꯡꯉꯣ ꯏꯃꯥꯅ ꯍꯥꯏꯕ ꯌꯥꯔꯝꯃꯗꯤ ꯅꯪ ꯁꯨꯃꯥꯏꯅ ꯇꯧꯔꯣꯏꯗꯀꯣ ꯏꯄꯥꯒꯤ ꯏꯕꯨꯡꯉꯣ ꯏꯄꯥꯅ ꯍꯥꯏꯕ ꯌꯥꯔꯝꯃꯗꯤ ꯅꯪ ꯁꯨꯃꯥꯏꯅ ꯇꯧꯔꯣꯏꯗꯀꯣ ꯏꯃꯥꯒꯤ ꯏꯕꯨꯡꯉꯣ ꯃꯥꯡꯖꯔꯦꯗꯀꯣ ꯑꯩꯈꯣꯏꯗꯤ ꯀꯃꯥꯏꯅ ꯇꯧꯗꯅ ꯂꯩꯍꯧꯅꯤ ꯏꯃꯥꯒꯤ ꯏꯕꯨꯡꯉꯣ ꯏꯄꯥ ꯏꯕꯨꯡꯉꯣꯅ ꯃꯃꯥ ꯃꯄꯥꯁꯤꯅ ꯊꯔꯣ ꯑꯣꯜꯂꯦ ꯑꯃꯨꯛꯇꯣꯏꯕ ꯀꯞꯄꯒ ꯂꯥꯎꯕ ꯃꯃꯥ ꯃꯄꯥꯁꯤ ꯍꯦꯛꯇ ꯁꯟ ꯂꯩꯔꯧ ꯈꯣꯡꯉꯦꯅꯦ꯫ ꯑꯗꯒꯤ ꯁꯟ ꯂꯩꯔꯧ ꯈꯣꯡꯉꯦ ꯑꯗꯒꯤ ꯃꯄꯥ ꯎꯆꯦꯛ ꯃꯌꯥꯝꯗꯨꯁꯨ ꯐ꯭ꯔꯪ ꯕꯪ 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 ꯆꯤꯆꯥ ꯎꯆꯦꯛ ꯃꯌꯥꯝꯗꯨꯁꯨ ꯄꯥꯏꯔꯦ꯫
ꯑꯗꯩꯗꯤ ꯄꯥꯏꯕꯗꯒꯤ ꯑꯗꯒꯤ ꯃꯃꯥ ꯃꯄꯥꯁꯨ ꯑꯃꯨꯛꯇꯣꯏꯕ ꯁꯟ ꯂꯩꯔꯣꯏ ꯈꯣꯡꯉꯦ 이마ꯒꯤ ꯏꯕꯨꯡꯉꯣ ꯃꯥꯡꯖꯔꯦꯗꯀꯣ 이마ꯗꯤ 이마ꯅ ꯍꯥꯏꯕ ꯌꯥꯔꯝꯃꯗꯤ ꯅꯪ ꯁꯤ ꯊꯣꯛꯏꯗꯀꯣ ꯍꯥꯏꯗꯅ ꯐꯪ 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 ꯆꯣꯡꯉꯦ ꯀꯞꯄꯒ ꯂꯥꯎꯕ ꯀꯟꯅꯒꯤ ꯃꯃꯥ ꯃꯄꯥꯁꯦ ꯑꯃꯨꯛꯇꯣꯏꯕ ꯊꯔꯣ ꯃꯥꯔꯣ ꯑꯣꯟꯗꯅ ꯑꯃꯨꯛꯇꯣꯏꯕ ꯂꯣꯏꯔꯦ ꯂꯣꯏꯕꯗꯒꯤ ꯀꯔꯝꯍꯥꯏꯅ ꯇꯧꯔꯦ ꯍꯥꯏꯕꯗꯨꯗꯒꯤ 마지 자기 마이바 마이비 떠우드나 아자부자 떠우드나 템보 껐더나 마양 코롬메 하라가 라이브 어홈럭 껐더나 소르기 부자 떠우드나 마이비나 레테이저고 샤드나 마지 해다 꼬이러드나 다리를 하나 꼬이러가 코롬마가 닝타고 하이바시 야레네 데 얀바시데기 마마나 이마기 봉오 망해 이마기 봉오 망해는 마마는 퍼렁 송이 마이 봉오 망제래도 고 나 바까다 카페 마파주 카페 마마주 카페 터들어고 나는 망제래나 아데이 우치 마얌드주 헤따 퍼렁 로이는 파이페 엄테 퍼렁 카페 우치 마얌드주 마기 또 마코원 차다나 레자버니나 ꯑꯗꯩ ꯎꯆꯦꯛ ꯃꯌꯥꯝꯗꯨꯁꯨ ꯑꯃꯨꯛꯇ ꯐ꯭ꯔꯪ ꯐꯪ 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 ꯂꯣꯏꯅ ꯄꯥꯏꯊꯣꯛꯑꯦ ꯐ꯭ꯔꯪ ꯐꯪ ꯄꯥꯏꯊꯣꯛꯑꯦ ꯃꯣꯏꯁꯨ ꯂꯩꯐꯝ ꯂꯩꯇ꯭ꯔꯦ ꯑꯗꯨꯗ ꯃꯣꯏꯗ ꯅꯨꯡꯉꯥꯏꯅ ꯃꯆꯤꯟꯖꯥꯛ ꯀꯩꯅꯣ ꯃꯀꯣꯟ ꯁꯥꯗꯅ ꯅꯨꯡꯉꯥꯏꯅ ꯃꯅꯤꯡ ꯇꯝꯅ ꯂꯩꯖꯕ ꯎꯆꯦꯛ ꯃꯌꯥꯝꯗꯣ ꯍꯦꯛꯇ ꯍꯤꯌꯥꯡ ꯀꯨꯝꯃꯩꯒꯨꯝ ꯄꯥꯏꯈ꯭ꯔꯦ ꯎꯆꯦꯛ ꯃꯌꯥꯝꯗꯣ ꯃꯣꯏꯁꯨ ꯀꯞꯄꯒ ꯂꯥꯎꯕꯒ ꯎꯆꯦꯛ ꯃꯌꯥꯝꯗꯨꯁꯨ ꯂꯣꯏꯅ ꯄꯨꯡꯂꯣꯏ ꯕꯤꯕꯥꯅ ꯎꯆꯦꯛ ꯃꯌꯥꯝꯗꯨꯅ ꯃꯔꯣꯝ ꯑꯃꯨꯛꯇꯩꯕ ꯂꯣꯏꯔꯦ ꯄꯨꯀꯣꯏ ꯀꯣꯏꯁꯟꯗꯅ ꯑꯃꯨꯛꯇꯩꯕ ꯑꯗꯨꯃꯥꯏꯅ ꯇꯧꯔꯦ ꯑꯗꯨꯗꯒꯤꯗꯤ ꯀꯃꯥꯏꯅ ꯇꯧꯔꯦ ꯍꯥꯏꯕꯗ ꯍꯧꯖꯤꯛꯀꯤ ꯀꯩꯅꯣ ꯎꯅꯤꯡꯊꯧ ꯎꯁꯦ ꯌꯥꯜꯂꯦꯅꯦ ꯌꯥꯟꯕ ꯃꯇꯝꯁꯤꯗ ꯀꯃꯥꯏꯅ ꯇꯧꯏ ꯃꯥꯅ ꯗꯣꯛ ꯁꯨꯝ ꯌꯥꯜꯂꯛꯄ 이마기 붕어 이마부 그럼나 강호르지게 이마기 붕어 이마부 그럼 레호르지게 이마 망저래도고 이마이 붕어 마마저 완다래 năng 어묵다디 이마 하나 거울모 이마기 붕어 이마나 이마부 어묵다디 이자부 타고 온자 호게 어묵다디 거울모네 나하바 우제 얌바시다 turamdayisida sumana kaga noma turamdayisida ima haraga bom ture ade ture haraga ade maibi mayamdana anga mathau mayamdana usi singe haraga khoigi kanoda khoi thanga bata hi sarga hiyang hiren tanaiba hido hꯧ지기 우닝ꯊꯧ hꯧ지기 ꯑꯉꯥꯡꯁꯤꯅ ꯑꯣꯟꯈꯤꯕꯗꯣ ꯑꯗꯨꯅ ꯁꯥꯈꯤꯕꯅꯤ ꯄꯥꯈꯪꯕꯅꯤ ꯍꯥꯏꯗꯅ 우닝ꯊꯧꯗꯣ ꯑꯗꯨꯅ ꯍꯤꯌꯥꯡ ꯍꯤꯔꯦꯟꯗ ꯆꯍꯤ ꯈꯨꯗꯤꯡꯒꯤ ꯍꯤꯌꯥꯡ ꯇꯥꯟꯅꯔꯤꯕ ꯍꯤꯗꯣ ꯑꯆꯝꯕ ꯅꯠꯇꯦ hꯧ지기 ꯑꯉꯥꯡꯁꯤꯅ ꯑꯣꯏꯈꯤꯕ 우닝ꯊꯧꯗꯨꯅꯤ ꯑꯩ ꯁꯤ ꯍꯥꯏꯖꯔꯒ ꯂꯣꯏꯁꯤꯟꯖꯔꯒꯦ ꯀꯔꯤꯒꯨꯝꯕ ꯂꯥꯜꯂꯝꯃꯒꯁꯨ ꯑꯔꯥꯟꯕ ꯌꯥꯎꯔꯝꯃꯒꯁꯨ ꯃꯌꯥꯝꯅ ꯉꯥꯛꯄꯤꯌꯨꯀꯣ